ꯉꯁꯤ ꯌꯥꯏꯕꯤꯔꯦꯟ ꯀꯝꯃꯨꯅꯤꯀꯦꯁꯟꯁ, ꯎꯔꯤꯄꯣꯛ, ꯈ꯭ꯋꯥꯏ ꯕ꯭ꯔꯍ꯭ꯃꯄꯨꯔ, ꯏꯝꯐꯥꯜꯅ ꯁꯤꯟꯕꯤ ꯂꯥꯡꯕꯤꯗꯨꯅ ꯄꯥꯡꯊꯣꯛꯆꯔꯤꯕ ꯑꯩꯒꯤ ꯂꯥꯏꯔꯤꯛ ꯐꯣꯡꯕꯒꯤ ꯊꯧꯔꯝꯁꯤꯗ ꯑꯍꯥꯟꯕꯃꯛꯇꯗ ꯑꯊꯣꯏꯕ ꯃꯤꯊꯨꯡꯂꯦꯟ ꯑꯣꯏꯅ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯕ ꯑꯣꯖꯥ ꯑꯦꯟ.ꯖꯤ. ꯏꯕꯣꯇꯣꯟ ꯁꯤꯡꯍ, ꯑꯈꯟꯅꯕ ꯂꯦꯡꯕꯤꯔꯛꯄ ꯑꯣꯖꯥ ꯗꯥꯛꯇꯔ ꯃꯣꯏꯔꯥꯡꯊꯦꯝ ꯄ꯭ꯔꯤꯌꯣꯕ꯭ꯔꯇ, ꯊꯧꯔꯝ ꯃꯄꯨ ꯑꯣꯏꯅ ꯐꯝꯐꯝ ꯂꯥꯡꯗ ꯂꯦꯡꯁꯤꯟꯕꯤꯔꯤꯕ ꯑꯣꯖꯥ ꯑꯦꯜ. ꯃꯪꯂꯦꯝꯕ ꯁꯤꯡꯍ ꯑꯃꯗꯤ ꯂꯥꯏꯔꯤꯛꯀꯤ ꯃꯔꯝꯗ ꯋꯥ ꯉꯥꯡꯕꯤꯒꯗꯧꯔꯤꯕꯤ ꯑꯣꯖꯥ ꯋꯥꯍꯦꯡꯕꯝ ꯀꯨꯃꯥꯔꯤ ꯆꯅꯨꯕꯨ ꯏꯀꯣꯛ ꯅꯣꯟꯅ ꯏꯀꯥꯏ ꯈꯨꯝꯅꯖꯕ ꯎꯠꯆꯔꯤ꯫ ꯂꯣꯏꯅꯅ ꯉꯁꯤꯒꯤ ꯂꯥꯏꯔꯤꯛ ꯐꯣꯡꯕꯒꯤ ꯊꯧꯔꯝꯁꯤꯗ ꯂꯦꯡꯕꯤꯔꯛꯂꯤꯕ ꯈꯪ ꯍꯩꯔꯕ ꯑꯣꯖꯥꯁꯤꯡ, ꯏꯆꯤꯜ ꯏꯅꯥꯎ, ꯃꯔꯨꯞ ꯃꯄꯥꯡ ꯄꯨꯝꯅꯃꯛꯄꯨꯁꯨ ꯑꯩꯅ ꯍꯟꯅ ꯍꯟꯅ ꯇꯧꯕꯤꯃꯟ ꯈꯪꯕ ꯎꯠꯆꯕꯒ ꯂꯣꯏꯅꯅ ꯍꯟꯅ ꯍꯟꯅ ꯈꯨꯔꯨꯝꯖꯔꯤ꯫ ꯑꯩꯒꯤ ꯂꯥꯏꯔꯤꯛ ꯉꯁꯤ ꯐꯣꯡꯖꯔꯤꯕ ꯂꯥꯏꯔꯤꯛ ꯂꯩꯃꯔꯦꯟꯕꯤꯅꯤ ꯑꯩ ꯍꯥꯏꯕꯁꯤ ꯑꯩꯒꯤ ꯑꯍꯨꯝꯁꯨꯕ ꯂꯥꯏꯔꯤꯛꯅꯤ, ꯑꯗꯨꯒ ꯑꯅꯤꯁꯨꯕ ꯁꯩꯔꯦꯡꯒꯤ ꯂꯥꯏꯔꯤꯛꯅꯤ꯫ ꯂꯥꯏꯔꯤꯛ ꯑꯁꯤꯗ ꯑꯩꯅ ꯌꯥꯎꯔꯤꯕ ꯁꯩꯔꯦꯡꯁꯤꯡꯁꯤ 2019ꯗꯒꯤꯅ 2021 ꯐꯥꯎꯕꯒꯤ ꯃꯅꯨꯡꯗ ꯏꯖꯕ ꯁꯩꯔꯦꯡꯁꯤꯡꯅꯤ꯫ ꯃꯁꯤꯒꯤ ꯃꯔꯛꯇ 2018ꯒꯤ ꯂꯥꯁ ꯄꯥꯔꯠꯇ ꯏꯕ ꯑꯅꯤ ꯑꯍꯨꯝꯒꯗꯤ ꯌꯥꯎꯔꯝꯒꯅꯤ꯫ ꯑꯗꯨ ꯐꯣꯡꯖꯒꯦ ꯈꯟꯖꯗꯅ ꯑꯩ ꯍꯟꯗꯛꯀꯤ 2021ꯒꯤ ꯑꯉꯟꯕꯁꯤꯗꯒꯤ ꯑꯩ ꯇꯌꯥꯔꯤ ꯇꯧꯕ ꯈꯔ ꯈꯔ ꯍꯧꯖꯕꯅꯤ꯫ ꯑꯗꯨꯕꯨ ꯀꯣꯚꯤꯗꯀꯤ ꯁꯥꯊꯤꯔꯕ ꯆꯩꯊꯦꯡꯁꯤꯅ ꯑꯁꯨꯛꯀꯤ ꯃꯇꯤꯛ ꯗꯤꯁꯇꯔꯕ ꯇꯧꯕꯤꯈ꯭ꯔꯦ꯫ ꯃꯌꯥꯝ ꯄꯨꯝꯅꯃꯛꯁꯨ ꯂꯣꯏꯅ ꯊꯦꯡꯅꯕꯤꯔꯤꯗꯨꯅꯤ꯫ ꯃꯤꯊꯣꯏ ꯃꯤꯍꯦꯟ, ꯄꯩꯁꯥ ꯅꯨꯡꯁꯥ ꯄꯥꯏꯕ, ꯁꯦꯟ ꯊꯨꯝ ꯄꯥꯏꯕ, ꯏꯅꯥꯛ ꯀꯩꯔꯥꯛ ꯈꯨꯟꯕꯗ ꯃꯤꯊꯣꯏ ꯃꯤꯍꯦꯟꯕ ꯉꯝꯗ꯭ꯔꯕꯁꯨ, ꯆꯩꯊꯦꯡ ꯑꯁꯤꯒꯤ ꯏꯍꯥꯟ ꯍꯥꯟꯕ ꯆꯩꯅꯥ ꯑꯁꯦ ꯑꯩꯒꯤ ꯏꯃꯨꯡꯅ, ꯑꯩꯈꯣꯏ ꯂꯩꯀꯥꯏꯗ ꯏꯍꯥꯟ ꯍꯥꯟꯅ ꯐꯪꯉꯤ꯫ ꯑꯩꯒꯤ ꯏꯄꯨꯔꯣꯏꯕꯁꯨ ꯀꯣꯚꯤꯗ ꯅꯥꯗꯅ ꯅꯨꯃꯤꯠ 16ꯅꯤ ꯍꯦꯟꯅ ꯍꯣꯁꯄꯤꯇꯥꯜꯗ ꯂꯩꯔꯦ꯫ ꯊꯥ ꯑꯃ ꯍꯦꯟꯅ ꯑꯩ, ꯀꯩꯅꯣ, ꯀ꯭ꯋꯥꯔꯦꯟꯇꯥꯏꯟ ꯇꯧꯗꯅ, ꯁꯦꯜꯐ ꯀ꯭ꯋꯥꯔꯦꯟꯇꯥꯏꯟ ꯇꯧꯗꯅ ꯌꯨꯝꯗ ꯂꯩ, ꯀꯟꯇꯦꯟꯃꯦꯟ ꯂꯥꯎꯊꯣꯛꯇꯅ꯫ ꯑꯗꯨꯅ ꯑꯣꯛꯇꯣꯕꯔꯒꯤ ꯑꯉꯟꯕ ꯀꯩꯅꯣꯁꯤ ꯐꯥꯎꯕ ꯐꯅ ꯋꯥꯅ ꯑꯗꯨꯝ ꯈꯥꯡꯈ꯭ꯔꯦ꯫ ꯃꯁꯤꯗꯒꯤ ꯔꯤꯀꯣꯚꯔ ꯇꯧꯅꯕ ꯍꯣꯠꯅꯕꯗ ꯑꯗꯨꯅ ꯑꯩꯅ ꯇꯍꯥ ꯇꯍꯥ ꯌꯦꯡꯖꯔꯨꯕꯗ ꯆꯍꯤꯁꯤ ꯂꯣꯏꯁꯤꯜꯂꯝꯃꯦ꯫ 2000, ꯀꯩꯅꯣ, 21ꯁꯤ ꯂꯣꯏꯁꯤꯜꯂꯝꯃꯦ꯫ ꯑꯩꯅ, "ꯏꯁ, ꯃꯁꯤꯗ ꯁꯨꯝ ꯆꯍꯤꯁꯤ ꯅꯝꯁꯤꯟꯈꯤ ꯇꯥꯔꯒꯗꯤ ꯑꯩꯁꯦ ꯆꯍꯤꯁꯤ ꯀꯩꯅꯣ ꯇꯧꯔꯅꯤ ꯍꯥꯏꯗꯅ ꯃꯊꯪꯒꯤ ꯀꯩꯅꯣꯁꯤ ꯇꯥꯔꯒꯗꯤ ꯐꯔꯛ ꯇꯥꯔꯦ ꯍꯥꯏꯅ ꯑꯩꯅ ꯊꯥ ꯊꯥ ꯍꯦꯛꯇ ꯍꯣꯠꯅꯖꯔꯒ ꯑꯩꯒꯤ ꯂꯥꯏꯔꯤꯛꯁꯦ ꯐꯣꯡꯅꯕ ꯍꯣꯠꯅꯖꯕꯅꯤ꯫ ꯃꯔꯨꯑꯣꯏꯅ ꯑꯩꯅ ꯁꯥꯍꯤꯇ꯭ꯌꯒꯤ ꯀꯩꯅꯣꯁꯤꯗ ꯆꯪꯖꯔꯛꯄꯁꯤꯗꯤ, ꯈꯨꯠ ꯊꯥꯕ ꯍꯧꯖꯔꯛꯄꯁꯤꯗꯤ ꯑꯗꯨꯝ ꯃꯌꯥꯝ ꯃꯃꯥꯡꯒꯤ ꯀꯩꯅꯣꯗꯁꯨ ꯑꯩ ꯑꯗꯨꯝ ꯄꯟꯖꯈ꯭ꯔꯦ꯫ ꯌꯥꯝ ꯀꯟꯅꯗꯤ ꯀꯨꯏꯖꯗ꯭ꯔꯤ꯫ ꯑꯗꯨꯒ ꯁꯥꯍꯤꯇ꯭ꯌ ꯍꯥꯏꯕꯁꯤ ꯁꯛꯈꯪꯅꯖꯔꯛꯄꯗꯤ ꯑꯩ ꯐꯅ ꯀꯨꯏꯖꯔꯦ꯫ ꯑꯩꯅ ꯍꯥꯏ ꯁ꯭ꯀꯨꯜ ꯇꯝꯃꯤꯉꯩꯗꯒꯤ, ꯀ꯭ꯂꯥꯁ 9, 10 ꯇꯝꯃꯛꯄꯗꯒꯤ ꯁꯥꯍꯤꯇ꯭ꯌꯁꯤ ꯑꯗꯨꯝ, ꯀ꯭ꯂꯥꯁ 6 ꯇꯝꯕꯗꯒꯤ ꯈꯔ ꯈꯔ ꯇꯦꯛ ꯇꯦꯛ ꯑꯗꯨꯝ ꯁꯥꯍꯤꯇ꯭ꯌꯁꯤ ꯂꯣꯏꯅꯕ ꯍꯧꯖꯔꯦ꯫ ꯑꯗꯨꯒ ꯕꯦꯡꯒꯥꯂꯤ ꯁꯥꯍꯤꯇ꯭ꯌ, ꯁꯔꯠ ꯁꯥꯍꯤꯇ꯭ꯌ, ꯔꯕꯤꯟꯗ꯭ꯔ, ꯑꯗꯒꯤ ꯕꯪꯀꯤꯝ ꯆꯟꯗ꯭ꯔ ꯁꯥꯍꯤꯇ꯭ꯌꯅꯆꯤꯡꯕꯁꯦ ꯑꯩ ꯀ꯭ꯂꯥꯁ 9, 10ꯁꯤꯗ ꯐꯅ ꯐꯖꯅ ꯁꯛꯈꯪꯅꯖꯔꯦ꯫ ꯄꯨꯔꯥ ꯉꯥꯎꯔꯒ ꯍꯣꯏꯔꯒ ꯄꯨꯕꯅꯤ ꯑꯩꯁꯦ꯫ ꯑꯩꯒꯤ ꯇꯦꯛꯁ ꯕꯨꯛꯀꯁꯦ ꯀꯌꯥ ꯄꯥꯗꯅ ꯁꯣꯝꯗ ꯁꯨꯝ ꯆꯠꯊꯔꯒ ꯂꯥꯛꯑꯦ꯫ ꯈꯨꯠꯇꯤ ꯏꯊꯥ ꯊꯥꯖꯗꯦ꯫ ꯀꯣꯂꯦꯖ ꯀꯥꯕ ꯃꯇꯝꯗ ꯁꯩꯔꯦꯡ ꯑꯃꯅꯤ ꯏꯔꯒ ꯀꯣꯂꯦꯖꯀꯤ ꯃꯦꯒꯥꯖꯤꯟꯗ ꯐꯣꯡꯖꯈꯤꯕ, ꯑꯗꯨꯃꯥꯏꯅ ꯁꯨꯝ ꯇꯧꯔꯒ ꯈꯨꯠꯇꯤ ꯏꯊꯥ ꯊꯥꯗꯕꯤꯗ ꯑꯗꯨꯝ ꯑꯥꯎꯠꯕꯨꯛ ꯍꯥꯏꯔ ꯈꯪꯅꯕ ꯃꯇꯝꯁꯤꯒꯤ ꯋꯥꯔꯦꯡ, ꯅꯣꯚꯦꯜ, ꯗ꯭ꯔꯃꯥ, ꯁꯨꯝꯕ ꯃꯈꯜꯒꯤ ꯀꯩꯅꯣꯁꯤꯡꯁꯦ ꯑꯩ ꯌꯥꯝ ꯄꯥꯝꯅ ꯄꯥꯖꯔꯛꯈꯤ, ꯑꯁꯨꯛꯀꯤ ꯃꯇꯤꯛ ꯄꯥꯝꯅ ꯄꯥꯖꯔꯛꯈꯤ꯫ ꯃꯗꯨꯗꯤ ꯑꯩ ꯍꯣꯔꯦꯟ ꯅꯨꯡꯗꯥꯡꯒꯤ ꯑꯦꯟꯁꯥꯡ ꯂꯩꯍꯧꯗꯦ ꯍꯥꯏꯕ ꯀꯩꯅꯣ, ꯑꯩꯉꯣꯟꯗ ꯄꯩꯁꯥ ꯅꯨꯡꯁꯥ ꯂꯩꯇꯦ, ꯐꯤꯔꯣꯜ ꯂꯩꯇꯦ ꯍꯥꯏꯕꯒꯤ ꯑꯋꯥꯕ ꯂꯩꯇ, ꯍꯣꯔꯦꯟ ꯄꯥꯅꯤꯡꯉꯥꯏ ꯂꯥꯏꯔꯤꯛ ꯑꯃ ꯂꯩꯇꯦ ꯍꯥꯏꯔꯒꯗꯤ ꯑꯩꯉꯣꯟꯗ ꯌꯥꯝ ꯅꯨꯡꯉꯥꯏꯇꯕ ꯑꯃ ꯐꯥꯎꯗꯅ ꯑꯩꯁꯦ ꯃꯩ ꯂꯥꯛꯇ꯭ꯔꯁꯨ, ꯃꯩ ꯀꯩꯅꯣ ꯇꯧꯔꯁꯨ, ꯄꯣꯗꯣꯜ ꯑꯃ ꯀꯦꯟꯗꯜ ꯑꯃꯒ ꯇꯧꯔꯒ ꯑꯗꯨꯃꯥꯏꯅ ꯄꯥꯖꯔꯛꯑꯦ꯫ ꯑꯗꯨ ꯈꯨꯠ ꯊꯥꯕꯗꯤ ꯏꯟꯊꯤ ꯅꯨꯡꯉꯥꯏꯅ ꯊꯥꯔꯛꯇꯦ꯫ ꯈꯨꯠ ꯊꯥꯕꯗꯤ ꯏꯍꯧ ꯍꯧꯒꯦꯅꯁꯨ ꯈꯟꯗꯕ, ꯑꯗꯨ ꯄꯥꯕꯗꯤ ꯑꯗꯨꯝ ꯄꯥꯔꯛꯄ꯫ ꯃꯁꯤꯅ ꯑꯗꯨꯝ ꯌꯨꯝ ꯄꯥꯜꯂ ꯃꯇꯨꯡ ꯏꯆꯥꯁꯤꯡ ꯀꯩꯅꯣ ꯇꯧꯔ ꯐꯥꯎꯕ, ꯏꯚꯟ ꯑꯩ ꯌꯥꯝ ꯀꯩꯅꯣ ꯇꯧꯅ ꯍꯥꯏꯖꯔꯕꯗ, ꯑꯉꯥꯡ ꯀꯩꯅꯣ ꯏꯆꯥꯅꯨꯄꯥꯒ ꯄꯣꯛꯏꯉꯩ, ꯃꯩꯅꯤꯡ ꯀꯨꯝꯃꯤꯉꯩ ꯃꯇꯝ ꯐꯥꯎꯕ ꯑꯩ ꯂꯥꯏꯔꯤꯛꯁꯦ ꯄꯥꯔꯛꯑꯦ ꯍꯥꯏꯇꯥꯔꯦ, ꯀꯩꯅꯣ ꯃꯅꯨꯡꯁꯤꯗ ꯃꯤ ꯎꯅꯦꯅ ꯈꯨꯝꯖꯤꯜꯂꯒ꯫ ꯑꯁꯨꯝꯅ ꯁꯨꯝ ꯄꯥꯔꯛꯄꯁꯤꯅ ꯑꯩꯅ ꯁꯩꯔꯦꯡ ꯏꯕ ꯍꯩꯅꯤ ꯀꯥꯏꯁꯤꯁꯨ ꯑꯩ ꯁꯨꯛꯈꯟꯕꯨ ꯈꯜꯂꯨꯗꯦ꯫ ꯑꯃ ꯑꯅꯤ ꯑꯩꯅ ꯀꯣꯂꯦꯖ ꯃꯦꯒꯥꯖꯤꯟꯗ ꯍꯥꯞꯈꯤꯕꯗꯨꯁꯨ ꯁꯩꯔꯦꯡ ꯀꯥꯏꯗꯨ ꯑꯣꯏ ꯄꯣꯟꯇꯦ꯫ ꯁꯨꯝ ꯄꯪꯍꯥꯞ ꯍꯥꯞꯄꯤꯕ ꯍꯥꯏꯅ ꯀꯠꯆꯕꯒꯨꯝꯕ, ꯑꯗꯒꯤ ꯑꯦꯛꯁꯄꯤꯔꯤꯌꯦꯟꯁ ꯈꯔ ꯑꯩꯈꯣꯏꯅ, ꯑꯩꯈꯣꯏ ꯉꯥꯏꯍꯥꯛ ꯏꯊꯤꯜ ꯈꯔ ꯐꯥꯎꯔꯛꯄꯗꯨ ꯈꯣꯠ ꯈꯣꯠ ꯈꯣꯠꯆꯟꯈꯤꯕꯅꯤ꯫ ꯑꯗꯨꯅ ꯋꯥꯔꯤ ꯃꯆꯥꯒ ꯅꯣꯚꯦꯜꯒ ꯀꯩꯅꯣꯁꯦ ꯑꯩ ꯌꯥꯝ ꯄꯥꯝꯃꯛꯑꯦ꯫ ꯗꯤꯇꯦꯛꯇꯤꯞ ꯅꯣꯚꯦꯜꯁꯤꯡꯁꯨ ꯌꯥꯝ ꯄꯥꯝꯅ ꯄꯥꯖꯔꯛꯑꯦ꯫ ꯑꯗꯨꯒ ꯑꯩꯅ ꯁꯩꯔꯦꯡ ꯏꯕ ꯍꯧꯈꯤꯕꯁꯤ ꯐꯦꯁꯕꯨꯛ, ꯏꯆꯥꯅ ꯐꯦꯁꯕꯨꯛ ꯍꯥꯡꯕꯤꯔ ꯃꯇꯨꯡꯁꯤꯗ, ꯐꯦꯁꯕꯨꯛꯇ ꯏꯍꯥꯟ ꯍꯥꯟꯅ 2018ꯒꯤ ꯖꯅꯋꯥꯔꯤꯒꯤ ꯇꯥꯡ 9, ꯒꯝꯚꯤꯔ ꯁꯤꯡꯍ ꯃ꯭ꯔꯤꯇꯨ, ꯒꯝꯚꯤꯔ ꯁꯤꯡꯍ ꯁꯤꯕ ꯅꯨꯃꯤꯠꯁꯤꯗ ꯏꯅꯤꯡꯊꯧ ꯆꯤꯡꯂꯦꯟ ꯅꯣꯡꯗ꯭ꯔꯦꯟ ꯈꯣꯝꯕ ꯍꯥꯏꯅ ꯁꯩꯔꯦꯡ ꯑꯃꯈꯛ ꯏꯔꯒ ꯑꯩ ꯍꯥꯞꯈꯤ꯫ ꯃꯁꯤꯗ ꯃꯌꯥꯝꯅ ꯀꯃꯦꯟꯒ ꯈꯔ ꯄꯤꯕꯤꯔꯛꯄ ꯈꯣꯠꯄꯤꯔꯛꯄꯗꯨꯅ ꯑꯩꯉꯣꯟꯗ ꯑꯆꯧꯕ ꯄꯨꯛꯅꯤꯡ ꯊꯧꯒꯠꯄ ꯑꯃ ꯑꯣꯏꯈꯤ꯫ ꯑꯗꯨꯒ ꯃꯊꯪ ꯃꯊꯪ ꯁꯨꯝ ꯏꯊꯕꯅ 2018ꯒꯤ ꯖꯅꯋꯥꯔꯤ ꯇꯥꯡ 9ꯁꯤꯗ ꯏꯕ ꯍꯧꯕ ꯁꯩꯔꯦꯡꯁꯦ, 2018ꯒꯤ ꯑꯣꯛꯇꯣꯕꯔ, ꯅꯕꯦꯝꯕꯔ ꯁ꯭ꯋꯥꯏꯁꯤꯗ ꯁꯩꯔꯦꯡ ꯀꯔꯝ ꯍꯥꯏꯅ ꯏꯔꯤꯅꯣ ꯑꯩ ꯈꯪꯗꯦ꯫ ꯁꯩꯔꯦꯡ ꯏꯕ ꯍꯥꯏꯁꯦ ꯑꯩꯉꯣꯟꯗ, ꯁꯩꯔꯦꯡ ꯏꯕ, ꯁꯩꯔꯦꯡ ꯄꯥꯕꯁꯨ ꯀꯌꯥ ꯄꯥꯝꯗꯦ꯫ ꯑꯩ ꯑꯇꯩ ꯑꯩꯅ ꯋꯥꯔꯦꯡꯗ ꯀꯔꯤꯗ ꯉꯥꯎꯖꯔꯛꯄ, ꯑꯩꯅ ꯁꯩꯔꯦꯡꯁꯤꯅ ꯑꯩꯕꯨ ꯀꯔꯝ ꯍꯥꯏꯅ ꯁꯨꯃꯥꯏꯅ ꯁꯨꯝꯃꯒ ꯄꯨꯔꯤꯅꯣ ꯍꯥꯏꯕꯁꯦ ꯑꯩ ꯍꯧꯖꯤꯛꯁꯨ ꯑꯗꯨꯝ ꯆꯉꯛꯅꯕ ꯄꯣꯛꯏ꯫ ꯃꯇꯝꯁꯤꯗ ꯑꯩꯅ ꯁꯩꯔꯦꯡ ꯏꯅꯦꯁꯨ ꯈꯟꯗꯦ, ꯑꯗꯨꯒ ꯏꯕ ꯃꯇꯝꯁꯤꯗ ꯏꯈꯤꯕꯁꯤꯁꯨ ꯑꯩꯁꯦ ꯒ꯭ꯌꯥꯟ ꯃꯦꯟ ꯑꯃ ꯏꯇꯥ ꯇꯥꯍꯧꯗꯅ ꯑꯗꯨꯝ ꯈꯣꯠꯂꯒ ꯁꯩꯔꯦꯡ ꯐꯅ ꯌꯥꯝꯃꯝꯃꯦ꯫ ꯑꯗꯨꯃꯥꯏꯅ ꯇꯧꯔꯒ ꯑꯩꯅ 2018ꯒꯤ ꯑꯣꯛꯇꯣꯕꯔꯒꯤ ꯑꯊꯦꯡꯕ ꯀꯩꯅꯣ ꯃꯇꯝꯁꯤꯗ ꯑꯩꯅ ꯑꯩꯒꯤ ꯁꯥꯠꯆꯒꯦ ꯅꯪꯒꯤꯗꯃꯛꯁꯤ ꯑꯍꯥꯟꯕ ꯄꯨꯊꯣꯛꯆꯈꯤ꯫ ꯁꯤꯒꯤ ꯃꯃꯥꯡꯗ 2016ꯗ ꯑꯩ ꯃꯤꯡꯁꯦꯜꯅ ꯀꯥꯏꯈ꯭ꯔꯕꯗ ꯍꯥꯏꯅ ꯋꯥꯔꯤ ꯃꯆꯥ 16ꯀꯤ ꯀꯂꯦꯛꯁꯟ ꯑꯃꯈꯛ ꯄꯨꯊꯣꯛꯆꯈ꯭ꯔꯦ꯫ ꯁꯤꯒꯤ ꯃꯇꯨꯡꯗꯁꯨ ꯑꯩ ꯁꯩꯔꯦꯡ ꯑꯗꯨꯝ ꯏ꯫ ꯑꯩꯅ ꯈꯜꯂꯤ, ꯁꯩꯔꯦꯡꯁꯤ ꯌꯥꯝꯅ ꯃꯅꯤꯡ ꯇꯝꯕꯤ, ꯑꯗꯨꯒ ꯌꯥꯝꯅ ꯃꯆꯤꯡ ꯃꯁꯣꯟ ꯅꯥꯏꯕꯤ ꯂꯥꯏꯔꯦꯝꯕꯤꯅꯦꯅ ꯈꯜꯂꯤ꯫ ꯁꯨꯝ ꯐꯝꯃꯤꯉꯩꯗꯁꯨ ꯁꯩꯔꯦꯡ ꯏꯅꯤꯡꯉꯛꯑꯒꯗꯤ ꯑꯩꯅ ꯀꯩꯅꯣꯝꯗ ꯍꯦꯛꯇ ꯈꯣꯠ ꯈꯣꯠ ꯈꯣꯠꯆꯜꯂꯤ꯫ ꯑꯗꯒꯤ ꯂꯝꯕꯦꯟ ꯆꯠꯂꯤꯉꯩꯗꯁꯨ ꯒꯥꯔꯤ ꯈꯥꯝꯃꯒ ꯈꯣꯠꯆꯜꯂꯤ꯫ ꯑꯗꯒꯤ ꯊꯑꯣꯏꯅ ꯉꯁꯤꯗꯤ ꯁꯩꯔꯦꯡ ꯏꯔꯒꯦꯅ ꯐꯝꯃꯒ ꯆꯉꯟ ꯆꯥꯔꯒ ꯂꯩꯔꯁꯨ ꯑꯝꯇꯁꯨ ꯊꯣꯛꯎ ꯌꯥꯗꯦ꯫ ꯁꯤꯒꯨꯝꯕ ꯌꯥꯝꯅ ꯃꯆꯤꯡ ꯃꯁꯣꯟ ꯅꯥꯏꯕ ꯑꯉꯛꯄ ꯀꯩꯅꯣ ꯑꯃ ꯑꯩꯉꯣꯟꯗ ꯑꯦꯛꯁꯄꯤꯔꯤꯌꯦꯟꯁ ꯑꯃꯈꯛ ꯊꯦꯡꯅꯀꯥꯟ ꯇꯧꯕꯗꯤ ꯁꯩꯔꯦꯡꯁꯤꯅ ꯑꯩꯉꯣꯟꯗ ꯁꯨꯝꯕꯁꯦ ꯈꯔꯗꯤ ꯀꯨꯏꯔꯕꯖꯥꯠꯅꯤ, ꯑꯩ ꯏꯁꯥꯅ ꯁꯨꯈꯪ ꯈꯪꯗꯕ꯫ ꯑꯩꯅ ꯑꯩꯒꯤ ꯔꯤꯁꯥꯔꯆ ꯋꯥꯔꯛꯇ ꯁꯩꯔꯦꯡꯒꯤ ꯄꯣꯔꯁꯟ ꯈꯔ ꯌꯥꯎꯋꯦ꯫ ꯆꯥꯎꯕ ꯀꯃꯜ ꯑꯉꯥꯡꯍꯜꯒꯤ ꯄꯣꯔꯁꯟꯁꯦ ꯅꯩꯅꯕ ꯀꯥꯟꯁꯤꯗ ꯑꯩꯅ ꯑꯇꯩ ꯋꯥꯔꯦꯡ ꯀꯩꯅꯣ ꯅꯩꯅꯕ, ꯅꯣꯚꯦꯜ ꯅꯩꯅꯕ, ꯁꯣꯔꯠ ꯁ꯭ꯇꯣꯔꯤ ꯅꯩꯅꯕ, ꯗ꯭ꯔꯃꯥ ꯅꯩꯅꯕ ꯀꯥꯟꯗꯗꯤ ꯑꯩꯁꯦ ꯋꯥꯕꯁꯨ ꯌꯥꯎꯔꯛꯑꯦ꯫ ꯁꯩꯔꯦꯡ ꯅꯩꯅꯕꯁꯤꯗ ꯑꯩꯁꯦ ꯑꯗꯨꯝ ꯀꯩꯅꯣꯝꯗ ꯄꯨꯔꯒ ꯃꯪ ꯍꯥꯗꯧꯅ ꯁꯨꯡꯋꯥ ꯋꯥꯗꯕ, ꯑꯩꯅ "ꯌꯥꯝ ꯅꯨꯡꯉꯥꯏꯅ ꯁꯤꯗꯤꯅ" ꯇꯧꯔꯒ ꯑꯩꯅ ꯁꯨꯡꯋꯥ ꯋꯥꯗꯅ ꯁꯩꯔꯦꯡ ꯀꯃꯥꯏꯅ ꯅꯩꯅꯈꯤꯅꯣ ꯈꯪꯗꯅ ꯑꯩꯅ, "ꯑꯁ, ꯏꯟꯊꯣꯛꯅ ꯅꯨꯡꯉꯥꯏꯈ꯭ꯔꯦꯗ ꯁꯩꯔꯦꯡꯁꯤꯗꯤ ꯅꯩꯅꯕꯁꯦꯅ"꯫ ꯑꯗꯨꯗꯒꯤ ꯑꯩꯉꯣꯟꯗ ꯁꯩꯔꯦꯡꯒꯤ ꯀꯩꯅꯣꯁꯦ ꯑꯗꯨꯝ ꯂꯩꯔꯕꯖꯥꯠꯅꯤ꯫ ꯑꯗꯨꯒꯤ ꯃꯇꯨꯡꯗ ꯍꯧꯖꯤꯛꯇꯤ ꯌꯥꯝ ꯀꯟꯅ ꯄꯥꯛꯅ ꯀꯩꯅꯣ ꯇꯧꯗ꯭ꯔꯦ, ꯍꯥꯟꯅꯒꯤ ꯑꯔꯤꯕꯁꯤꯡꯗꯨ ꯁꯦꯝꯕ ꯅꯠꯇꯅ꯫ ꯁꯨꯃꯥꯏꯅ ꯇꯧꯔꯒ ꯈꯣꯝꯖꯤꯟꯖꯕ ꯁꯩꯔꯦꯡꯁꯤꯡ ꯈꯔꯅꯤ ꯑꯩꯅ ꯍꯧꯖꯤꯛ ꯃꯌꯥꯝꯒꯤ ꯃꯐꯝꯗ ꯂꯥꯟꯊꯣꯛꯆꯔꯤꯁꯦ꯫ ꯌꯥꯝꯅ ꯊꯦꯡꯉꯕ ꯀꯩꯅꯣꯁꯤꯗ ꯉꯁꯤ ꯇꯥꯡ 31 ꯑꯔꯣꯏꯕ ꯅꯨꯃꯤꯠꯅꯤ, 2021ꯒꯤ ꯀꯥꯏꯅ ꯆꯩꯊꯦꯡ ꯃꯔꯛꯁꯤꯗ ꯑꯋꯥ ꯑꯅꯥ ꯃꯌꯥꯝꯅ ꯏꯔꯣꯏꯅꯔꯕ ꯆꯍꯤꯁꯤꯒꯤ ꯑꯔꯣꯏꯕ ꯅꯨꯃꯤꯠꯁꯤꯗ ꯑꯩꯅ ꯄꯨꯊꯣꯛꯆꯕ ꯂꯥꯏꯔꯤꯛꯁꯤ ꯃꯁꯤ ꯐꯣꯡꯕꯁꯤ ꯌꯥꯎꯕꯤꯒꯅꯤꯗꯣ ꯍꯥꯏꯗꯅ ꯑꯋꯥ ꯅꯨꯡꯉꯥꯏꯒꯤ ꯀꯩꯅꯣ, ꯑꯋꯥ ꯅꯨꯡꯉꯥꯏꯒꯤ ꯌꯥꯅꯕ ꯅꯨꯃꯤꯠ ꯁꯩꯁꯤꯗ ꯃꯌꯥꯝ ꯏꯆꯥ ꯏꯁꯨ, ꯏꯆꯤꯜ ꯏꯅꯥꯎ, ꯑꯗꯒꯤ ꯏꯃꯨꯡ ꯃꯅꯨꯡꯒ ꯄ꯭ꯔꯣꯒ꯭ꯔꯥꯝ ꯇꯧꯗꯅ ꯅꯨꯡꯉꯥꯏꯅ ꯅꯣꯛꯈꯦꯗꯅ, ꯄꯤꯛꯅꯤꯛ ꯆꯠꯇꯅ, ꯆꯥꯗꯅ ꯊꯛꯇꯅ ꯂꯥꯡꯒꯗꯕ ꯅꯨꯃꯤꯠꯁꯤꯗ ꯑꯩꯒꯤ ꯁꯩꯔꯦꯡ ꯐꯣꯡꯕ ꯌꯥꯎꯕꯤꯔꯨꯗꯣꯏꯅꯦꯅ ꯂꯦꯡꯕꯤꯔꯛꯏꯕ ꯃꯌꯥꯝꯁꯤꯕꯨ ꯑꯩꯅ ꯀꯔꯤꯅ ꯇꯧꯕꯤꯃꯟ ꯈꯪꯕ ꯎꯠꯆꯒꯗꯣꯏꯅꯣ? ꯑꯩ ꯄꯨꯝꯅꯃꯛꯄꯨ ꯇꯧꯕꯤꯃꯟ ꯈꯪꯕ ꯎꯠꯆꯔꯤ, ꯍꯟꯅ ꯍꯟꯅ ꯊꯥꯒꯠꯆꯔꯤ꯫ ꯑꯩ ꯉꯝꯈꯩ ꯂꯩꯇꯅ ꯄꯦꯟꯖꯔꯦ꯫ ꯏꯖꯃꯟꯒꯤ ꯃꯍꯩ ꯌꯥꯜꯂꯦꯅ ꯈꯟꯖꯩ꯫ ꯃꯌꯥꯝ ꯄꯨꯝꯅꯃꯛꯄꯨ ꯑꯩ ꯊꯃꯣꯏ ꯁꯦꯡꯅ ꯑꯩ ꯊꯥꯒꯠꯄ ꯐꯣꯡꯗꯣꯛꯆꯔꯤ꯫ ꯑꯗꯨꯅ ꯁꯩꯔꯦꯡꯁꯤ ꯐꯣꯡꯅꯕ ꯍꯣꯠꯅꯖꯕꯗ ꯑꯩꯅ ꯏꯄ꯭ꯋꯥ ꯅꯨꯄꯥ ꯏꯃꯣꯖꯤꯠ ꯅꯤꯉꯣꯝꯕꯁꯤꯗ ꯑꯩꯅ ꯒꯤꯔꯤ ꯒꯤꯔꯤ ꯇꯛꯑꯦ, "ꯏꯕꯨꯡꯉꯣ, ꯑꯁ ꯂꯣꯏꯔꯔꯣꯏꯗ ꯏꯆꯦꯒꯤꯁꯤꯕꯨ, ꯑꯁ ꯏꯆꯦ ꯑꯩ ꯉꯝꯗꯧ ꯃꯥꯟꯗꯦ꯫ ꯑꯗꯨꯗ ꯑꯁ ꯌꯦꯡꯉꯨꯅꯦ, ꯊꯕꯛ ꯃꯌꯥꯝꯁꯦ ꯑꯝꯇ ꯌꯦꯡꯉꯨ, ꯇꯦꯟꯁꯟ, ꯑꯁ ꯏꯕꯨꯡꯉꯣ ꯅꯪ ꯉꯝ ꯉꯝꯗꯕ ꯀꯣꯄꯤ ꯈꯤꯇ ꯑꯣꯏꯔꯁꯨ ꯄꯤꯗ ꯌꯥꯗꯦ" ꯍꯥꯏ꯫ ꯑꯁ ꯃꯥꯅ "ꯑꯁ ꯐꯔꯦ ꯐꯔꯦ ꯏꯆꯦ ꯍꯣꯠꯅꯔꯒꯦꯅ" ꯃꯥꯅ ꯌꯥꯝ ꯋꯥꯅ ꯍꯣꯠꯅꯕꯤꯗꯅ ꯃꯥꯒꯤ ꯍꯦꯜꯄꯔ ꯃꯌꯥꯝꯗꯨꯒ ꯇꯧꯗꯅ ꯅꯪꯅꯕ ꯄꯤꯕꯤꯔꯦ꯫ ꯃꯁꯤꯃꯨꯛ ꯅꯨꯡꯉꯥꯏꯖꯕꯁꯨ ꯂꯩꯖꯗꯦ ꯑꯩ꯫ ꯑꯗꯨꯅ ꯏꯄ꯭ꯋꯥꯒꯤ ꯂꯃꯟꯁꯨ ꯍꯟꯅ ꯍꯟꯅ ꯇꯣꯜꯂꯦ, ꯇꯣꯟꯁꯤꯟꯖꯔꯦ꯫ ꯑꯗꯨꯒ ꯑꯩꯅ ꯑꯊꯣꯏꯕ ꯃꯤꯊꯨꯡꯂꯦꯟ ꯑꯣꯏꯕꯤꯌꯨ, ꯑꯗꯒꯤ ꯑꯈꯟꯅꯕ ꯂꯦꯡꯕꯤꯔꯛꯄ ꯑꯣꯏꯕꯤꯌꯨ, ꯑꯗꯒꯤ ꯑꯣꯖꯥ ꯄ꯭ꯔꯁꯤꯗꯦꯟ ꯑꯣꯏꯕꯤꯌꯨ ꯍꯥꯏꯅ ꯍꯥꯏꯖꯔꯨꯕꯗ, ꯉꯁꯤꯒꯤ ꯅꯨꯃꯤꯠ ꯑꯁꯤꯒꯤ ꯑꯆꯤꯟꯕ ꯃꯌꯥꯝ ꯀꯥꯏꯊꯣꯛꯇꯅ ꯐꯝꯐꯝ ꯂꯥꯡꯗ ꯂꯦꯡꯁꯤꯟꯕꯤꯔꯛꯄ ꯑꯣꯖꯥꯁꯤꯡ, ꯑꯗꯨꯒ ꯑꯩꯒꯤ ꯂꯥꯏꯔꯤꯛꯁꯤ ꯅꯩꯅꯕꯤꯗ ꯌꯥꯗꯦꯀꯣ ꯍꯥꯏꯅ ꯑꯩ ꯂꯥꯏꯔꯤꯛꯁꯦ ꯐꯣꯡꯗ꯭ꯔꯤꯉꯩꯗꯩ ꯍꯧꯅ ꯑꯣꯖꯥ ꯀꯨꯃꯥꯔꯤꯁꯦ ꯍꯦꯛ ꯎꯕꯒ ꯑꯩ ꯑꯗꯨꯝ ꯍꯥꯏꯖꯔꯕꯅꯤ, ꯑꯣꯖꯥꯅ ꯅꯩꯅꯕꯤꯒꯗꯕꯅꯤꯀꯣ ꯍꯥꯏꯅ ꯍꯥꯏꯖꯗꯅ ꯑꯩꯅ ꯑꯣꯖꯥꯅ ꯍꯔꯥꯎ ꯍꯔꯥꯎ ꯂꯦꯡꯕꯤꯔꯛꯄ ꯂꯥꯛꯄꯤꯔꯕ ꯄꯨꯝꯅꯃꯛꯁꯨ ꯑꯩꯅ ꯍꯟꯅ ꯍꯟꯅ ꯈꯨꯔꯨꯝꯖꯔꯤ꯫ ꯑꯗꯨꯒ ꯂꯥꯏꯔꯤꯛ ꯑꯁꯤ ꯅꯩꯅꯕꯒꯤ, ꯀꯩꯅꯣ, ꯐꯣꯡꯕ ꯍꯥꯏꯐꯦꯠ ꯏꯕ ꯂꯣꯏꯔꯀꯥꯟꯗ ꯑꯩꯅ ꯄ꯭ꯔꯨꯐꯁꯤ ꯑꯣꯖꯥ ꯑꯝꯇ ꯌꯦꯡꯕꯤꯌꯨ ꯍꯥꯏꯗꯅ ꯑꯩꯅ ꯏꯀꯥꯏ ꯈꯨꯝꯅꯖꯔꯕ ꯑꯩꯈꯣꯏꯒꯤ ꯑꯣꯖꯥ ꯗꯤꯂꯤꯞ ꯃꯌꯦꯡꯕꯝ, ꯑꯗꯩ ꯃꯤꯡ ꯑꯣꯏꯅ ꯄꯟꯖꯔꯕꯗ, ꯑꯗꯒꯤ ꯑꯩꯒꯤ ꯑꯣꯖꯥ ꯏꯕꯨꯡ, ꯑꯣꯖꯥ ꯕꯤꯔꯦꯟꯗ꯭ꯔꯖꯤꯠ ꯅꯥꯎꯔꯦꯝ ꯑꯅꯤꯒꯤ ꯃꯐꯝꯗ ꯑꯝꯇ ꯌꯦꯡꯕꯤꯌꯨ ꯍꯥꯏꯅ ꯑꯩꯅ ꯄꯤꯖꯕ ꯃꯇꯝꯗ ꯍꯔꯥꯎ ꯍꯔꯥꯎꯅ ꯃꯃꯜ ꯌꯥꯝꯂꯕ ꯄꯥꯎꯇꯥꯛ ꯃꯌꯥꯝ ꯄꯤꯕꯤꯔꯛꯄ, ꯃꯁꯤꯒꯤꯗꯃꯛꯇꯁꯨ ꯑꯩꯅ ꯑꯣꯖꯥꯁꯤꯡ ꯑꯁꯤꯒꯤ ꯃꯐꯝꯗ ꯄꯨꯟꯁꯤꯒꯤ ꯁꯤꯡꯉꯝꯂꯔꯣꯏꯗꯕ ꯂꯃꯟ ꯇꯣꯟꯁꯤꯟꯖꯔꯦ꯫ ꯂꯥꯏꯔꯤꯛ ꯑꯁꯤ ꯐꯣꯡꯅꯕ ꯍꯣꯠꯅꯖꯕꯗ ꯑꯩꯅ ꯑꯩꯒꯤ ꯏꯇꯦꯡ ꯄꯥꯡꯕꯤꯔꯛꯈꯤꯕ ꯅꯨꯡꯁꯤꯖꯔꯕꯤ ꯑꯩꯒꯤ ꯏꯅꯝꯃ ꯉꯥꯝꯕꯤ ꯅꯥꯎꯔꯦꯝ, ꯑꯩꯒꯤ ꯅꯨꯡꯁꯤꯖꯔꯕꯤ ꯏꯅꯥꯎ ꯕꯦꯕꯤ ꯁꯣꯔꯥꯏꯁꯝ, ꯑꯗꯒꯤ ꯑꯣꯖꯥ ꯅꯤꯔꯃꯂꯥ ꯔꯥꯖꯀꯨꯃꯥꯔꯤ, ꯄꯨꯝꯅꯃꯛꯄꯨ ꯑꯩꯅ ꯍꯟꯅ ꯍꯟꯅ ꯈꯨꯔꯨꯝꯖꯕꯒ ꯂꯣꯏꯅꯅ ꯇꯧꯕꯤꯃꯟ ꯈꯪꯕ ꯎꯠꯆꯔꯤ꯫ ꯂꯣꯏꯅꯅ ꯏꯅꯥꯎ ꯌꯥꯏꯕꯤꯔꯦꯜ ꯀꯝꯃꯨꯅꯤꯀꯦꯁꯟꯁꯀꯤ ꯏꯅꯥꯎ ꯏꯃꯣꯖꯤꯠ ꯅꯤꯉꯣꯝꯕ, welcome address ꯄꯤꯕꯤꯈꯤꯕ ꯏꯅꯥꯎ ꯂꯦꯅꯤꯟ ꯂꯥꯏꯁ꯭ꯔꯝ, ꯑꯗꯒꯤ ꯑꯩꯅ ꯍꯥꯏꯖꯔꯨꯕꯗ ꯍꯔꯥꯎ ꯍꯔꯥꯎ ꯌꯥꯕꯤꯗꯅ ꯑꯆꯤꯟꯕ ꯃꯌꯥꯝ ꯀꯥꯏꯊꯣꯛꯇꯅ ꯑꯩꯒꯤꯗꯃꯛꯇ ꯄ꯭ꯔꯣꯒ꯭ꯔꯥꯝ ꯀꯟꯗꯛ ꯇꯧꯕꯤꯅꯦꯅ ꯂꯥꯛꯄꯤꯔꯤꯕ ꯑꯣꯖꯥ ꯃꯦꯃꯤ ꯆꯅꯨ, ꯄꯨꯝꯅꯃꯛꯄꯨ ꯑꯩꯅ ꯇꯧꯕꯤꯃꯟ ꯈꯪꯕ ꯎꯠꯆꯕꯒ ꯂꯣꯏꯅꯅ ꯀꯥꯏꯅꯅꯕ ꯌꯥꯊꯪ ꯅꯤꯖꯔꯤ꯫ ꯂꯣꯏꯅꯅ ꯑꯅꯧꯕ ꯂꯥꯛꯀꯗꯧꯔꯤꯕ ꯆꯍꯤ ꯑꯁꯦ ꯌꯥꯏꯐꯕ ꯅꯨꯡꯉꯥꯏꯕ, ꯇꯦꯛꯇ ꯀꯥꯏꯗꯕ, ꯀꯣꯔꯣꯅꯥꯒꯤ ꯁꯍꯨꯝ ꯐꯪꯕ ꯐꯪꯗꯕ, ꯂꯥꯞꯅ ꯇꯥꯝꯅ ꯆꯦꯟꯈꯤꯕ, ꯁꯥꯟꯇꯤ ꯄꯨꯔꯛꯄ, ꯁꯥꯟꯇꯤ ꯐꯪꯕ ꯑꯅꯧꯕ ꯆꯍꯤ ꯑꯃ, ꯅꯨꯡꯉꯥꯏ ꯌꯥꯏꯐꯕ ꯆꯍꯤ ꯑꯃ ꯑꯣꯏꯕ ꯑꯣꯏꯔꯁꯅꯨ ꯍꯥꯏꯅ ꯑꯅꯧꯕ ꯆꯍꯤꯒꯤ ꯌꯥꯏꯐ ꯄꯥꯎꯖꯦꯜ ꯄꯤꯖꯔꯤ꯫ ꯃꯇꯥꯡꯁꯤꯗ ꯇꯦꯟꯁꯤꯟꯖꯔꯒꯦ꯫